ꯃꯤ ꯑꯃꯅ ꯒ꯭ꯔꯣ ꯇꯧꯔꯛꯄꯒꯤ ꯃꯇꯥꯡꯁꯦ, ꯁꯤꯗ ꯑꯩꯈꯣꯏꯒꯤ ꯏꯟꯚꯥꯏꯔꯣꯟꯃꯦꯟꯁꯦ, ꯁꯤꯁꯨ ꯃꯊꯧ ꯇꯥꯕ꯭ꯔꯅ ꯈꯟꯖꯩꯕꯀꯣ ꯁꯥꯔ꯫ ꯑꯗꯣ ꯁꯤꯗ ꯑꯩꯈꯣꯏꯅ ꯒ꯭ꯔꯣ ꯇꯧꯔꯛꯄ ꯃꯇꯝꯗ ꯑꯩꯈꯣꯏꯒꯤ ꯏꯟꯚꯥꯏꯔꯣꯟꯃꯦꯟꯁꯦ, ꯁꯤꯁꯦ ꯑꯩ ꯏꯁꯥꯅ ꯁꯦꯝꯖꯕ ꯑꯃ ꯃꯊꯧ ꯇꯥꯕ꯭ꯔꯥ? ꯑꯗꯒꯤ ꯅꯦꯒꯦꯇꯤꯞ ꯏꯟꯚꯥꯏꯔꯣꯟꯃꯦꯟꯁꯦ, ꯁꯤꯁꯤꯅ ꯑꯩꯈꯣꯏꯗ ꯅꯦꯒꯦꯇꯤꯞ ꯏꯝꯄꯦꯛꯁꯦ ꯀꯌꯥꯝ ꯄꯤꯒꯦ? ꯁꯤ ꯁꯥꯔꯗꯒ ꯊꯦꯡꯅꯔꯛꯄ ꯌꯥꯎꯕ꯭ꯔꯥ? ꯌꯥꯎꯔꯗꯤ ꯈꯤꯇꯪ ꯊꯝꯕꯤꯌꯨ ꯁꯥꯔ꯫ ꯌꯥꯝ ꯊꯤ ꯊꯦꯡꯅꯈ꯭ꯔꯖꯥꯠꯅꯤꯗ꯫ ꯁꯤꯗꯤ ꯁꯔꯥꯎꯟꯗꯤꯡ ꯀꯃꯥꯏꯅ ꯁꯦꯝꯒꯅꯤ ꯍꯥꯏꯕꯁꯤꯗꯤ ꯑꯩꯅ ꯑꯩꯒꯤ ꯑꯦꯛꯁꯄꯤꯔꯤꯌꯦꯟꯁꯀꯤ ꯃꯇꯨꯡ ꯏꯟꯅ ꯈꯤꯇꯪ ꯂꯦꯚꯦꯜ ꯑꯞ ꯇꯧꯅ ꯋꯥ ꯍꯥꯏꯔꯛꯀꯦꯀꯣ꯫ ꯁꯤꯒꯤ ꯄꯣꯠꯁꯦ ꯌꯥꯝꯅ ꯏꯝꯄꯣꯔꯇꯦꯟ ꯑꯣꯏꯕ ꯋꯥ ꯈꯔ ꯍꯥꯏꯔꯛꯀꯦꯕ꯫ ꯍꯣꯏ꯫ Yes, surrounding does matter, surrounding does matter. ꯑꯩꯈꯣꯏꯅ ꯑꯣꯟꯇꯔꯄ꯭ꯔꯤꯅꯔ ꯃꯌꯥꯝꯒ ꯄꯨꯟꯕ ꯁꯔꯥꯎꯟꯗꯤꯡꯗ ꯄꯨꯟ ꯇꯥꯔꯗꯤ, ꯍꯣꯏ, ꯋꯥꯈꯜꯁꯦ ꯑꯣꯟꯇꯔꯄ꯭ꯔꯤꯅꯔ ꯑꯣꯏꯅꯤꯡꯕ ꯄꯣꯠ ꯄꯣꯛꯂꯛ ꯇꯥꯕꯅꯦꯕ꯫ ꯍꯣꯏ꯫ ꯏꯆ ꯑꯦꯟ ꯑꯦꯕ꯭ꯔꯤ ꯗꯦ ꯑꯣꯟꯇꯔꯄ꯭ꯔꯤꯅꯔꯁꯤꯞꯀꯤ ꯃꯔꯥꯡꯗ ꯗꯤꯁꯀꯁ ꯇꯧ ꯇꯥꯔꯗꯤ, ꯑꯗꯨ ꯑꯣꯏꯇꯥꯔꯗꯤ ꯑꯩꯁꯨ ꯑꯣꯟꯇꯔꯄ꯭ꯔꯤꯅꯔ ꯑꯣꯏꯅꯤꯡꯉꯦ꯫ ꯑꯩ ꯏꯚꯟ ꯗꯣ ꯑꯩ ꯑꯣꯟꯇꯔꯄ꯭ꯔꯤꯅꯔꯁꯦ ꯀꯩꯅꯣ ꯈꯪꯗ ꯇꯥꯔꯁꯨ, ꯅꯪ ꯍꯥꯏꯔꯛꯀꯗꯣꯏꯁꯦ ꯑꯩꯁꯨ ꯑꯣꯟꯇꯔꯄ꯭ꯔꯤꯅꯔ ꯑꯣꯏꯅꯤꯡꯉꯦ ꯍꯥꯏꯕ ꯋꯥꯍꯩ ꯑꯃ ꯐꯥꯎꯔꯛꯀꯗꯣꯏꯅꯦꯕ꯫ ꯑꯗꯨ ꯑꯣꯏꯇꯥꯔꯗꯤ ꯏꯆ ꯑꯦꯟ ꯑꯦꯕ꯭ꯔꯤ ꯗꯦ ꯑꯩꯈꯣꯏꯅ ꯁꯔꯥꯎꯟ ꯇꯧꯔꯤ ꯄꯣꯠꯁꯦ ꯉꯥꯎꯁꯟꯅꯕ ꯃꯌꯥꯝꯁꯤꯡ, ꯑꯦꯅꯔꯖꯤ ꯗ꯭ꯔꯦꯟ ꯇꯧꯕ ꯃꯌꯥꯝꯁꯤꯡ, ꯅꯤꯁꯥ ꯆꯥꯕ ꯃꯌꯥꯝꯁꯤꯡꯒ ꯄꯨꯜ ꯂꯩꯇꯥꯔꯗꯤ ꯑꯩꯈꯣꯏꯒꯤ ꯃꯥꯏꯟꯁꯤꯗꯁꯨ ꯑꯗꯨꯃꯥꯏꯅ ꯋꯥꯔꯛ ꯇꯧꯔꯛ ꯇꯥꯕꯅꯦ꯫ ꯉꯁꯤꯃꯛ ꯇꯧꯗ ꯇꯥꯔꯁꯨ, ꯁꯄꯣꯁ ꯅꯪꯗꯤ ꯉꯁꯤ ꯌꯨ ꯊꯛꯇꯕ ꯃꯤ ꯑꯃꯅꯦ ꯍꯥꯏꯔꯁꯦ, ꯉꯁꯤ ꯆꯨꯔꯨꯞ ꯊꯛꯇꯕ ꯃꯤ ꯑꯃꯅꯦ ꯍꯥꯏꯔꯁꯦ꯫ ꯏꯆ ꯑꯦꯟ ꯑꯦꯕ꯭ꯔꯤ ꯗꯦ ꯅꯪꯅ ꯄꯨꯜꯂꯤꯕ ꯐ꯭ꯔꯦꯟ ꯁꯔꯀꯜꯁꯤꯗ ꯏꯆ ꯑꯦꯟ ꯑꯦꯕ꯭ꯔꯤ ꯗꯦ ꯅꯨꯡꯇꯤꯖꯥꯏ ꯑꯗꯨꯃꯥꯏꯅ ꯇꯧ ꯂꯩꯔꯦꯕ꯫ ꯁꯝꯗꯦ, ꯃꯦꯕꯤ 1 ꯌꯔ ꯃꯇꯨꯡꯗ ꯑꯩꯁꯨ ꯑꯃꯨꯛꯇꯪ ꯇꯦꯁ ꯇꯧꯒꯦ ꯍꯥꯏꯕ ꯋꯥꯈꯜ ꯑꯃ ꯈꯜꯂꯛꯀꯅꯤ꯫ ꯐꯥꯎꯁꯨ ꯐꯥꯎꯅꯔꯤꯅꯤ ꯍꯧꯖꯤꯛ ꯅꯍꯥ ꯃꯌꯥꯝ ꯑꯃꯅ ꯃꯥꯡꯉꯤꯁꯦ꯫ ꯐꯥꯎꯔꯛꯀꯗꯣꯏꯅꯦꯕ꯫ ꯍꯣꯏ꯫ ꯐꯥꯎꯔꯛꯀꯗꯣꯏꯅꯦꯕ꯫ ꯑꯗꯨ ꯁꯤꯗ ꯑꯩꯅ ꯍꯥꯏꯔꯛꯀꯗꯣꯏꯁꯦ, ꯁꯔꯥꯎꯟꯗꯤꯡ ꯕꯤꯜ ꯇꯧꯕꯁꯦ, ꯑꯩꯅ ꯍꯦꯛꯇ ꯑꯩ ꯆꯪꯉꯒ ꯑꯩ ꯉꯁꯤꯗꯒꯤ ꯁꯔꯥꯎꯟꯗꯤꯡ ꯆꯦꯟꯖ ꯇꯧꯔꯒꯦ, ꯑꯩ ꯌꯨ ꯊꯛꯄ ꯇꯣꯛꯑꯒꯦ ꯍꯥꯏꯔꯒ ꯑꯩ ꯍꯦꯛꯇ ꯑꯩ ꯕꯤꯖꯤꯅꯦꯁꯃꯦꯟ ꯃꯌꯥꯝꯁꯤꯡꯒ ꯄꯨꯜꯂꯒꯦ ꯍꯥꯏꯕꯁꯤꯗꯤ ꯄꯨꯟ ꯉꯝꯒꯗꯕꯁꯨ ꯂꯩꯇꯦꯕ꯫ ꯀꯩꯒꯤꯅꯣ ꯑꯩ ꯍꯥꯏꯔꯛꯀꯦꯕ ꯁꯤꯁꯤ ꯄꯣꯠꯁꯦ꯫ ꯄꯨꯟꯕ ꯉꯝꯃꯣꯏꯗꯣꯏꯁꯦ ꯀꯩꯒꯤꯅꯣ ꯍꯥꯏꯕ ꯃꯇꯝꯗ, ꯕꯤꯖꯤꯅꯦꯁꯃꯦꯟ ꯃꯌꯥꯝꯒꯤ ꯃꯥꯏꯟꯁꯦꯠ, ꯑꯣꯟꯇꯔꯄ꯭ꯔꯤꯅꯔ ꯃꯌꯥꯝꯒꯤ ꯃꯥꯏꯟꯁꯦꯠꯁꯦ ꯅꯪꯅ ꯆꯪꯉꯨꯕ ꯃꯇꯝꯗ, ꯖꯁ ꯅꯪꯅ ꯁꯔꯥꯎꯟꯗꯤꯡ ꯆꯦꯟꯖ ꯇꯧ ꯍꯥꯏꯌꯦꯅ, ꯑꯩ ꯃꯤ ꯑꯃꯅ ꯍꯥꯏꯌꯦꯅ, ꯑꯗꯒꯤ ꯑꯩꯅ ꯍꯥꯏꯌꯦꯅ ꯆꯪꯉꯨꯔꯒ ꯃꯌꯥꯝꯒꯤ ꯃꯔꯛꯇ ꯄꯨꯜꯂꯨ ꯇꯥꯔꯗꯤ ꯅꯉꯣꯟꯗ ꯈꯜꯂꯛꯄ ꯌꯥꯏꯕ, "ꯁꯤꯗꯤ ꯈ꯭ꯋꯥꯏ ꯕꯣꯔꯤꯡ ꯆꯨꯕ ꯃꯐꯝꯅꯤ, ꯁꯤꯗꯤ ꯑꯩꯒꯤ ꯇꯥꯏꯞ ꯅꯠꯇꯦ, ꯑꯩ ꯊꯣꯛꯑꯒꯦ" ꯍꯥꯏꯕ ꯋꯥꯈꯜ ꯈꯜꯂꯛꯄ ꯌꯥꯏꯕ꯫ ꯍꯣꯏ꯫ ꯑꯗꯨ ꯑꯣꯏꯇꯥꯔꯗꯤ ꯑꯩꯅ ꯍꯥꯏꯅꯤꯡꯉꯦ, ꯁꯔꯥꯎꯟꯗꯤꯡ ꯀꯃꯥꯏꯅ ꯆꯦꯟꯖ ꯇꯧꯅꯤ ꯍꯥꯏꯕꯁꯦ ꯑꯩ ꯍꯥꯏꯔꯛꯀꯦ꯫ Build yourself. ꯅꯁꯥ ꯅꯁꯥꯁꯦ ꯍꯥꯟꯅ ꯕꯤꯜ ꯇꯧꯕ ꯑꯃ ꯆꯪꯉꯦꯕ꯫ ꯅꯁꯥ ꯅꯁꯥꯒꯤ ꯍꯦꯕꯤꯠꯁꯦ ꯍꯥꯟꯅ ꯆꯦꯟꯖ ꯇꯧꯕ ꯑꯃ ꯗꯔꯀꯥꯔ ꯇꯥꯏ꯫ ꯅꯁꯥꯅ ꯅꯁꯥꯕꯨ ꯍꯥꯟꯅ ꯅꯪꯅ ꯇꯧꯅꯤꯡꯉꯤ ꯄꯣꯠꯁꯤꯒꯤ ꯄꯔꯄꯁꯁꯦ ꯃꯁꯛ ꯈꯪꯕ ꯑꯃ ꯗꯔꯀꯥꯔ ꯇꯥꯏ꯫ ꯑꯗꯨꯀꯥꯟꯗ ꯅꯪꯅ ꯑꯦꯇ꯭ꯔꯦꯛ ꯇꯧꯔꯛꯏꯕ ꯃꯤꯁꯦ ꯃꯐꯝ ꯈꯪꯅ, ꯃꯁꯥꯅ ꯈꯪꯅ, ꯅꯪꯒꯤ ꯁꯔꯥꯎꯟꯗꯤꯡꯁꯦ ꯃꯁꯥꯅ ꯈꯪꯅ ꯂꯥꯛꯀꯅꯤ꯫ ꯀꯩꯒꯤꯅꯣ? ꯅꯪꯒ ꯅꯪꯒꯤ ꯁꯔꯥꯎꯟꯗꯤꯡꯁꯦ ꯑꯂꯥꯏꯟ ꯑꯣꯏꯗꯕ ꯃꯤꯗꯣ ꯅꯪꯁꯨ ꯄꯨꯅꯤꯡꯉꯛꯑꯣꯏꯕ ꯃꯣꯏꯒ꯫ ꯆꯞ ꯃꯥꯟꯅꯅ ꯍꯧꯖꯤꯛ ꯍꯥꯏꯔꯤ ꯄꯣꯠꯇꯨꯅꯦꯕ꯫ ꯅꯪꯅ ꯌꯨ ꯊꯛꯄ ꯃꯌꯥꯝꯁꯤꯡ ꯄꯨꯜꯂꯨꯔꯒ ꯊꯣꯛꯂꯛꯑꯒ ꯅꯪꯅ ꯗꯥꯏꯔꯦꯛꯂꯤ ꯁꯔꯥꯎꯟꯗꯤꯡ ꯆꯦꯟꯖ ꯇꯧ, ꯑꯩ ꯑꯐꯕ ꯃꯤ ꯑꯃ ꯑꯣꯏꯒꯦꯅ ꯕꯤꯖꯤꯅꯦꯁꯃꯦꯟꯒꯤ ꯃꯔꯛꯇ ꯗꯥꯏꯔꯦꯛꯂꯤ ꯆꯪꯉꯨ ꯇꯥꯔꯗꯤ ꯃꯥꯏꯟꯗꯣ ꯆꯥꯟꯅꯗꯕ ꯀꯌꯥ ꯑꯃ ꯂꯩꯅꯤꯕ꯫ ꯕꯠ ꯅꯪꯅ ꯑꯗꯨꯒꯤ ꯄꯣꯠꯇꯣ ꯈꯤꯇꯪꯈꯛ ꯗꯦꯕꯂꯞ ꯇꯧꯔꯒ, ꯈꯤꯇꯪꯈꯛ ꯁ꯭ꯇꯗꯤ ꯇꯧꯔꯒ, ꯅꯁꯥ ꯅꯁꯥꯕꯨꯁꯨ ꯈꯤꯇꯪ ꯍꯣꯠꯅꯖ ꯇꯥꯔꯗꯤ, ꯍꯌꯦꯡ ꯆꯪꯉꯨꯕ ꯃꯇꯝꯗ ꯅꯪꯉꯣꯟꯗ "ꯁꯤ ꯃꯐꯝꯁꯤꯅ ꯑꯩꯅ ꯄꯥꯝꯖꯩ ꯃꯐꯝꯁꯦ" ꯍꯥꯏꯕ ꯄꯣꯠꯁꯦ ꯅꯪꯉꯣꯟꯗ ꯐꯤꯂꯤꯡ ꯐꯥꯎꯔꯛꯀꯅꯤ꯫ ꯑꯗꯨꯅ ꯁꯔꯥꯎꯟꯗꯤꯡꯁꯦ ꯌꯥꯝ ꯃꯦꯇꯔ ꯑꯣꯏ꯫ ꯕꯠ ꯁꯔꯥꯎꯟꯗꯤꯡ ꯕꯤꯜ ꯇꯧꯕꯁꯦ ꯍꯦꯛꯇ ꯑꯩ ꯁꯔꯥꯎꯟꯗꯤꯡꯗ ꯆꯪꯒꯦ ꯍꯥꯏꯕꯁꯨ ꯍꯦꯛꯇ ꯌꯥꯄꯣꯠꯇꯦꯕ꯫ ꯌꯦꯁ, ꯅꯪꯒꯤ ꯈ꯭ꯋꯥꯏ ꯐꯥꯔꯁꯇꯗꯤ ꯅꯪꯅ ꯇꯧꯒꯗꯕꯁꯦ, ꯅꯪꯒꯤ ꯐ꯭ꯔꯦꯟ ꯁꯔꯀꯜꯗ ꯅꯪꯅ ꯇꯧꯔꯤ ꯄꯣꯠꯇꯨ ꯑꯣꯏꯔꯔꯣꯏ꯫ ꯑꯣꯏꯕꯨ ꯑꯣꯏꯔꯗꯤ ꯐꯩꯅꯦ꯫ ꯑꯗꯒꯤꯗꯤ ꯀꯥꯟꯅꯕꯖꯥꯠ ꯅꯠꯇꯦ ꯅꯪꯅ ꯃꯅꯤꯄꯨꯔꯗ ꯄꯣꯛꯏꯁꯤꯗꯤ ꯋꯥꯊꯤ ꯋꯥꯔꯦꯝꯅꯤ꯫ ꯅꯪ ꯃꯅꯤꯄꯨꯔꯗ ꯂꯩꯔꯤꯗꯤ ꯒꯚꯔꯟꯃꯦꯟ ꯖꯣꯕ ꯇꯧ, ꯁꯤ ꯇꯧ, ꯑꯗꯨ ꯇꯧ, ꯑꯗꯥ ꯇꯧ꯫ ꯑꯗ ꯅꯪ ꯁꯤ ꯃꯅꯤꯄꯨꯔꯗ ꯑꯣꯏꯒꯗꯕ ꯅꯠꯇꯦ꯫ ꯁꯤꯒꯤ ꯄꯣꯠꯁꯤ ꯇꯧ ꯂꯩꯇꯥꯔꯗꯤ, ꯑꯗꯨꯒꯤ ꯁꯔꯀꯜꯗ ꯆꯪ ꯂꯩꯇꯥꯔꯗꯤ, ꯈ꯭ꯋꯥꯏ ꯐꯥꯔꯁꯇ ꯅꯪ ꯗꯔꯀꯥꯔ ꯂꯩꯁꯦ ꯅꯪꯉꯣꯟꯗ ꯑꯦꯟꯀꯔꯦꯖꯃꯦꯟ ꯑꯃ, ꯅꯪꯉꯣꯟꯗ ꯀꯔꯦꯖ ꯑꯃ ꯗꯔꯀꯥꯔ ꯂꯩꯌꯦꯕ꯫ ꯁꯤꯒꯤ ꯃꯐꯝꯁꯦ ꯑꯩ ꯈꯣꯡ ꯈꯤꯇꯪꯗ ꯑꯣꯏꯔꯁꯨ ꯂꯦꯡꯒꯦ, ꯈꯤꯇꯪꯗ ꯑꯣꯏꯔꯁꯨ ꯊꯥꯡꯗꯣꯛꯀꯦ ꯍꯥꯏꯕꯁꯦ꯫ ꯅꯪ ꯅꯁꯥꯅ ꯂꯦꯡꯗꯅ ꯑꯗꯨꯒꯤ ꯄꯣꯠꯇꯨꯗꯒꯤ ꯆꯦꯟꯖ ꯇꯧꯗꯅ ꯃꯐꯝ ꯑꯃꯗ ꯆꯪ ꯇꯥꯔꯁꯨ ꯅꯪ ꯑꯗꯨ ꯁꯦꯝ ꯄꯣꯠꯇꯨꯝ ꯁꯔꯀꯜ ꯑꯗꯨꯝ ꯇ꯭ꯔꯦꯞ ꯇꯧ ꯂꯩꯅꯦꯕ꯫ ꯍꯣꯏ꯫ ꯑꯗꯨꯅ ꯈ꯭ꯋꯥꯏ ꯐꯥꯔꯁꯇꯤ ꯆꯦꯟꯖ your self. ꯍꯣꯏ꯫ ꯁꯤꯗ ꯁꯥꯔ, ꯑꯩꯈꯣꯏꯅ ꯊꯕꯛ ꯑꯃꯒ ꯇꯧꯒꯦꯅ ꯈꯜꯂꯛꯄ, ꯑꯗꯒꯤ ꯊꯕꯛ ꯑꯃꯒ ꯇꯧꯅꯤꯡꯕ ꯊꯕꯛꯁꯦ ꯇꯧꯒꯦꯅ ꯍꯣꯠꯅꯖꯔꯛꯄ ꯃꯇꯝꯁꯤꯗ, ꯏꯃꯨꯡ ꯃꯅꯨꯡꯒꯤ ꯑꯣꯏꯔꯣ, ꯔꯤꯂꯦꯇꯤꯞ ꯑꯣꯏꯔꯣ, ꯑꯗꯒꯤ ꯃꯌꯥꯝꯁꯤꯅ ꯑꯩꯅ ꯇꯧꯔꯤ ꯊꯕꯛꯁꯤꯅ ꯁꯣꯏꯈ꯭ꯔꯗꯤ, ꯃꯥꯏ ꯄꯥꯛꯍꯧꯗ꯭ꯔꯗꯤ ꯍꯦꯟꯅ ꯋꯥꯒꯅꯤꯅ ꯈꯟꯕꯒꯤ ꯑꯣꯏꯔꯁꯨ, ꯑꯗꯨꯗꯒꯤ ꯍꯦꯟꯅ ꯄꯥꯈꯠꯄꯒꯤ ꯑꯣꯏꯔꯁꯨ, ꯑꯩꯅ ꯇꯧꯅꯤꯡꯉꯤꯁꯤ ꯅꯠꯇꯕ ꯃꯌꯥꯝ ꯇꯧꯅꯔꯤꯁꯤ ꯑꯣꯏꯅ ꯇꯧꯁꯜꯂꯣ, ꯁꯤꯗ ꯇꯧꯔꯗꯤ ꯑꯗꯨꯝ ꯁꯣꯏꯗꯕꯤꯗ ꯃꯥꯏ ꯄꯥꯛꯑꯅꯤꯁꯦ ꯈꯟꯕ ꯃꯇꯥꯡꯁꯨ ꯌꯥꯎꯋꯦꯕꯀꯣ꯫ ꯁꯤꯒꯨꯝꯕ ꯃꯇꯥꯡꯁꯤꯗ ꯐꯦꯃꯤꯂꯤꯒꯨꯝꯕ ꯔꯤꯂꯦꯇꯤꯞꯁꯀꯨꯝꯕꯁꯤꯅ ꯈꯔꯁꯨ ꯍꯦꯜꯂꯦꯕ꯫ ꯑꯗꯣ ꯁꯤꯒꯨꯝꯕ ꯃꯇꯥꯡꯁꯤꯗ ꯁꯥꯔꯗꯤ ꯀꯔꯤ ꯊꯝꯕꯤꯅꯤꯡꯉꯤ? IAS ꯑꯣꯏꯅꯤꯡꯗꯕ ꯃꯤ ꯀꯌꯥꯝ ꯂꯩꯒꯦ? ꯃꯤ ꯂꯣꯏ IAS ꯑꯣꯏꯅꯤꯡꯉꯤꯀꯣ꯫ ꯍꯣꯏ꯫ ꯃꯃꯥ ꯃꯄꯥꯅ ꯃꯆꯥꯅꯨꯄꯥꯁꯦ, ꯃꯆꯥꯅꯨꯄꯤꯁꯦ IAS, IPS ꯐꯥꯎꯍꯟꯅꯤꯡꯉꯦꯕ꯫ ꯐꯥꯎꯍꯟꯅꯤꯡꯉꯤꯀꯣ꯫ ꯑꯗꯨꯕꯨ ꯑꯩꯅ ꯍꯪꯅꯤꯡ ꯀꯣꯏꯁꯟ, ꯂꯣꯏꯅꯃꯛ ꯐꯥꯎꯕ꯭ꯔꯣ? ꯍꯣꯏ꯫ ꯐꯥꯎꯗꯦꯀꯣ꯫ ꯈꯔ ꯈꯛꯇꯅꯦ ꯐꯥꯎꯔꯤ ꯃꯌꯥꯝꯁꯤꯡꯁꯦ꯫ ꯁꯣ ꯁꯤꯗꯤ ꯃꯦꯟꯇꯦꯜ ꯕꯦꯔꯤꯌꯔ ꯑꯃꯅꯦꯕ, ꯃꯣꯏꯗ ꯂꯩꯔꯛꯄ ꯄꯣꯠꯅꯦꯕ꯫ ꯍꯥꯏꯕꯗꯤ ꯑꯩꯈꯣꯏꯒꯤ ꯁꯣꯁꯥꯏꯇꯤꯁꯦ ꯁꯨꯃꯥꯏꯅ ꯔꯟ ꯇꯧꯋꯤ ꯍꯥꯏꯕ ꯄꯣꯠꯇꯨꯅꯦꯕ꯫ ꯁꯤꯒꯤ ꯄꯣꯠ ꯁꯣꯁꯥꯏꯇꯤꯗ ꯔꯟ ꯇꯧꯔꯤꯕ ꯃꯥꯏꯟꯗꯣ ꯑꯗꯨ ꯄꯣꯠꯇꯨꯅꯦ ꯍꯥꯏ꯫ ꯖꯦꯅꯦꯔꯦꯁꯟꯁꯦ ꯆꯦꯟꯖ ꯂꯥꯛꯀꯅꯤꯕ꯫ ꯑꯩꯒꯤ ꯖꯦꯅꯦꯔꯦꯁꯟꯗ, ꯑꯩꯈꯣꯏꯒꯤ ꯖꯦꯅꯦꯔꯦꯁꯟꯗꯒꯤ ꯖꯦꯅꯦꯔꯦꯁꯟꯗ ꯆꯦꯟꯖ ꯑꯃ ꯂꯥꯛꯀꯅꯤꯕ꯫ ꯂꯥꯛꯑꯗꯕꯅꯦ ꯍꯧꯖꯤꯛꯀꯣ꯫ ꯍꯧꯖꯤꯛ 19-20 ꯌꯔꯁꯀꯤ ꯑꯉꯥꯡꯁꯤꯡꯁꯦ ꯍꯧꯖꯤꯛ ꯕꯤꯖꯤꯅꯦꯁ ꯄꯥꯝꯕ ꯍꯧꯔꯦ ꯍꯧꯖꯤꯛ꯫ ꯒ꯭ꯔꯣ ꯇꯧꯅꯤꯡꯕ ꯍꯧꯔꯦ꯫ ꯒꯚꯔꯟꯃꯦꯟ ꯖꯣꯕꯇꯤ ꯇꯧꯅꯤꯡꯗꯕ, ꯒꯚꯔꯟꯃꯦꯟ ꯖꯣꯕ ꯈꯛꯇꯪ ꯇꯧꯅꯤꯡꯗꯕ ꯍꯧꯔꯦ ꯀꯣ꯫ ꯁꯤ ꯄꯣꯠꯁꯦ ꯀꯩꯅꯣ ꯆꯦꯟꯖ ꯑꯃ ꯂꯥꯛꯏꯅꯦꯕ꯫ ꯕꯠ ꯑꯩꯈꯣꯏꯒꯤ, ꯅꯣ ꯗꯤꯁꯔꯦꯁꯄꯦꯛ, ꯑꯩꯈꯣꯏꯒꯤ ꯃꯥꯗꯔ ꯐꯥꯗꯔꯒꯤ ꯖꯦꯅꯦꯔꯦꯁꯟꯗ ꯇꯧꯔꯝꯃꯤꯕ ꯄꯣꯠꯇꯣ, ꯑꯗꯨꯒꯤ ꯄꯣꯠꯇꯣ ꯑꯩꯈꯣꯏꯗꯁꯨ ꯑꯗꯨꯒꯤ ꯄꯣꯠꯇꯣ ꯑꯃꯨꯛ ꯄꯤꯔꯝꯅꯕ ꯑꯃꯨꯛ ꯇꯧꯔꯤꯅꯦ ꯑꯩꯈꯣꯏꯗ꯫ ꯃꯣꯏꯗ ꯀꯩꯅꯣ, ꯃꯣꯏꯒꯤ ꯃꯔꯥꯜ ꯅꯠꯇꯦꯕ ꯁꯤ ꯄꯣꯠꯁꯦ꯫ ꯃꯣꯏꯅ ꯈꯟꯖꯕ ꯃꯇꯝꯗ ꯁꯪꯁꯥꯔꯁꯦ ꯁꯨꯃꯥꯏꯅ ꯋꯔꯛ ꯇꯧꯏ ꯍꯥꯏꯕ ꯄꯣꯠꯇꯣ ꯂꯩꯔꯝꯃꯤꯅꯦꯕ꯫ ꯁꯪꯁꯥꯔꯗ ꯃꯣꯏꯅ ꯈꯜꯂꯤꯁꯦ, ꯑꯩ ꯉꯁꯥꯏ ꯍꯥꯏꯈꯤꯕꯗꯣ, ꯊꯕꯛ ꯇꯧꯕ ꯈꯛꯇꯅ, ꯒꯣꯚꯔꯟꯃꯦꯟ ꯖꯣꯕ ꯇꯧꯕ ꯈꯛꯇꯅ, ꯏꯟꯖꯤꯅꯤꯌꯔ ꯑꯣꯏꯕ ꯈꯛꯇꯅ, ꯁꯤ ꯄꯨꯝꯅꯃꯛꯁꯦ ꯑꯣꯏꯔꯒꯗꯤ ꯅꯪ ꯁꯛꯁꯦꯁ ꯑꯣꯏꯔꯦ ꯍꯥꯏꯕꯅꯦꯕ꯫ ꯕꯠ ꯅꯣ, ꯁꯤ ꯁꯛꯁꯦꯁ ꯅꯠꯇꯦꯕ꯫ ꯁꯤꯗꯤ ꯖꯁ ꯁꯔꯚꯥꯏꯚ ꯇꯧꯗ ꯌꯥꯗꯦ ꯍꯥꯏꯕ ꯄꯨꯟꯁꯤ ꯑꯃꯅꯦꯕ꯫ ꯆꯨꯝꯃꯤꯀꯣ? ꯁꯣ ꯑꯗꯨꯅ ꯁꯤꯗꯤ ꯖꯦꯅꯦꯔꯦꯁꯟꯗ ꯆꯦꯟꯖ ꯑꯃ ꯂꯥꯛꯀꯅꯤ, ꯔꯤꯂꯦꯇꯤꯚꯁꯇꯒꯤ ꯄ꯭ꯔꯦꯁꯔ ꯀꯌꯥ ꯑꯃ ꯂꯥꯛꯀꯅꯤ꯫ ꯑꯗꯨꯕꯨ ꯑꯍꯟ ꯑꯃꯅ ꯑꯩꯉꯣꯟꯗ ꯍꯥꯏꯔꯝꯕ ꯋꯥ ꯑꯃ ꯂꯩꯌꯦꯕ, ꯑꯩ ꯉꯁꯤ ꯁꯤꯌꯔ ꯇꯧꯔꯛꯀꯦꯕ꯫ ꯄꯨꯟꯁꯤꯗ ꯀꯥꯎ ꯉꯝꯃꯔꯣꯏꯗꯕ ꯑꯦꯗꯚꯥꯏꯁꯅꯦꯕ꯫ "ꯏꯕꯨꯡꯉꯣ ꯅꯪ", ꯃꯥꯅ ꯑꯩꯉꯣꯟꯗ ꯍꯤꯟꯗꯤꯗ ꯍꯥꯏꯔꯝꯕꯅꯦꯕ, "ꯏꯕꯨꯡꯉꯣ ꯅꯪ ꯌꯥꯝ ꯇꯦꯂꯦꯟꯇꯦꯠ ꯑꯣꯏꯔꯝꯕ ꯌꯥꯏ, ꯋꯥ ꯉꯥꯡꯕ ꯍꯩꯔꯝꯕ ꯌꯥꯏ, ꯅꯉꯣꯟꯗ ꯑꯥꯏꯗꯤꯌꯥ ꯀꯌꯥ ꯑꯃ ꯂꯩꯔꯝꯕ ꯌꯥꯏ, ꯅꯁꯛ ꯐꯖꯔꯝꯕ ꯌꯥꯏ, ꯊꯤꯔꯝꯕ ꯌꯥꯏ, ꯏꯠ ꯗꯖꯟ ꯃꯦꯇꯔ꯫ ꯅꯉꯣꯟꯗ ꯒꯠꯁ ꯌꯥꯎꯗ꯭ꯔꯕ ꯊꯕꯛ ꯇꯧꯕꯒꯤ ꯀꯩꯗꯧꯅꯨꯡꯗ ꯅꯪ ꯃꯥꯏ ꯄꯥꯛꯑꯔꯣꯏꯗꯕꯅꯤ" ꯍꯥꯏꯕ꯫ ꯑꯗꯨ ꯄꯣꯠꯇꯣ ꯆꯨꯝꯁꯨ ꯆꯨꯝꯃꯦꯕ꯫ ꯑꯗꯨ ꯑꯣꯏꯇꯥꯔꯦ ꯑꯩꯅ ꯍꯥꯏꯅꯤꯡꯉꯤ ꯄꯣꯠꯁꯦ, ꯅꯪꯅ ꯉꯁꯤ ꯅꯪꯉꯣꯟꯗ ꯉꯁꯤ ꯅꯪꯅ ꯅꯍꯥꯟꯈꯩ ꯄꯣꯗꯀꯥꯁ ꯑꯃ ꯇꯧꯕꯗ ꯄꯣꯗꯀꯥꯁ ꯍꯧꯗꯣꯛꯑꯝꯗ꯭ꯔꯤ ꯄꯣꯠꯁꯦ, ꯅꯪꯉꯣꯟꯗ ꯑꯗꯨꯒꯤ ꯒꯠꯁꯇꯣ ꯄꯨꯊꯣꯛꯄ ꯉꯝꯃꯝꯗꯕꯩꯅꯦ꯫ ꯒꯠꯁꯇꯤ ꯌꯥꯎꯔꯤꯅꯦꯕ꯫ ꯁꯣ ꯑꯗꯨꯅ ꯑꯩꯅ ꯍꯥꯏꯅꯤꯡꯉꯤꯁꯦ, ꯐꯦꯃꯤꯂꯤꯒꯤ ꯄ꯭ꯔꯦꯁꯔ ꯂꯥꯛꯀꯅꯤ, ꯅꯃꯥꯟꯅꯕꯒꯤ ꯄ꯭ꯔꯦꯁꯔ ꯂꯥꯛꯀꯅꯤ, ꯃꯌꯥꯝꯒꯤ ꯄ꯭ꯔꯦꯁꯔ ꯂꯥꯛꯀꯅꯤ, but at the end of the day ꯂꯥꯏꯐꯁꯦ ꯅꯪꯒꯤ ꯂꯥꯏꯐꯅꯦꯕ꯫ ꯅꯪꯅ ꯍꯤꯡꯗꯣꯏ ꯄꯨꯟꯁꯤꯅꯦꯕ꯫ ꯑꯗꯨ ꯑꯣꯏꯇꯥꯔꯦ ꯅꯪꯅ ꯍꯤꯡꯗꯣꯏ ꯄꯨꯟꯁꯤꯁꯦ ꯀꯃꯥꯏꯅ ꯍꯤꯡꯒꯗꯒꯦ ꯍꯥꯏꯕ ꯒꯠꯁꯇꯣ ꯏꯁꯥꯅ ꯏꯁꯥꯗ ꯌꯥꯎ ꯇꯥꯕꯅꯦꯕ꯫ ꯑꯗꯨ ꯒꯠꯁꯇꯣ ꯌꯥꯎꯗ꯭ꯔꯗꯤ ꯅꯪ ꯀꯃꯥꯏꯅ ꯒ꯭ꯔꯣ ꯇꯧꯗꯣꯏꯅꯣ? ꯁꯦ ꯁꯄꯣꯁ ꯑꯩꯉꯣꯟꯗꯁꯨ ꯉꯥꯏꯔꯦ, ꯍꯧꯖꯤꯛꯁꯨ ꯃꯤꯑꯣꯏ ꯀꯌꯥ ꯑꯃꯅ ꯍꯥꯏꯅꯕ ꯊꯥꯖꯗꯕ ꯀꯌꯥ ꯑꯃ ꯂꯩ, ꯑꯗꯩ ꯃꯤꯑꯣꯏ ꯀꯌꯥ ꯑꯃ ꯂꯩ, but I don't care. ꯁꯤ ꯄꯣꯠꯁꯦ ꯀꯩꯅꯣꯝꯗ ꯑꯩ ꯁꯨꯃꯥꯏ ꯁꯨꯃꯥꯏꯅ ꯄꯨꯒꯦ ꯍꯥꯏꯕ ꯃꯇꯝꯗ ꯀꯜꯂꯛꯄ ꯀꯌꯥ ꯑꯃ, ꯑꯗꯩ ꯆꯤꯡꯊꯅꯤꯡꯕ ꯀꯌꯥ ꯑꯃ, ꯑꯗꯒꯤ ꯁꯤꯊꯕ ꯀꯌꯥ ꯑꯃ, ꯕꯠ ꯑꯒꯦꯟ ꯁꯤ ꯄꯣꯠꯁꯤꯗꯤ at the end of the day ꯅꯪꯕꯨ ꯄꯣꯛꯄꯤꯔꯝꯕ ꯏꯃꯥ ꯕꯕꯥꯅ ꯀꯣ, ꯃꯣꯏꯅ ꯄꯤꯔꯝꯃꯤꯁꯦ ꯂꯥꯏꯐ ꯑꯃ ꯄꯤꯔꯝꯃꯤꯅꯦꯕ꯫ ꯕꯠ ꯁꯤꯒꯤ ꯂꯥꯏꯐꯁꯦ ꯍꯧꯖꯤꯛ ꯅꯪꯅ ꯏꯃꯥ ꯕꯕꯥꯗ ꯗꯤꯄꯦꯟ ꯇꯧꯕ ꯌꯥꯕ ꯅꯠꯇꯦꯕ꯫ ꯅꯪꯅ ꯂꯦꯞꯆꯒꯗꯕ ꯂꯥꯏꯐꯅꯦꯕ꯫ ꯑꯗꯨ ꯑꯣꯏꯇꯥꯔꯗꯤ ꯃꯤꯅ ꯍꯥꯏꯕ ꯍꯥꯏꯗꯕ, ꯃꯤꯅ ꯅꯨꯡ ꯊꯥꯔꯛꯄ ꯊꯥꯔꯛꯇꯕ, ꯃꯤꯅ ꯁꯤꯅ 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 ꯍꯥꯏꯕꯒꯤ ꯃꯍꯨꯠꯁꯦ ꯀꯩꯝ ꯗꯔꯀꯥꯔ ꯇꯥꯗꯦꯕ꯫ ꯋꯥꯠ ꯏꯝꯄꯣꯔꯇꯦꯟ ꯏꯁ ꯅꯉꯣꯟꯗ ꯀꯌꯥꯝꯅ ꯒꯠꯁ ꯌꯥꯎꯒꯦ, ꯅꯉꯣꯟꯗ ꯀꯌꯥꯝꯅ ꯑꯗꯨ ꯂꯦꯞꯄ ꯉꯝꯕꯒꯤ ꯊꯧꯅꯥ ꯌꯥꯎꯒꯦ ꯍꯥꯏꯕꯁꯦ ꯈ꯭ꯋꯥꯏ ꯃꯦꯇꯔ ꯑꯣꯏ꯫ ꯑꯗꯨꯅꯅꯦ 1% ꯀꯥꯏꯅ ꯂꯩꯔꯤ ꯃꯌꯥꯝꯁꯤꯡꯁꯦ꯫ ꯁꯛꯁꯦꯁ ꯑꯣꯏꯕ ꯃꯌꯥꯝꯗ 99% ꯁꯛꯁꯦꯁ ꯑꯣꯏꯗꯕ, 1% ꯁꯛꯁꯦꯁ ꯑꯣꯏꯔꯤꯁꯦ ꯀꯩꯒꯤꯅꯣ ꯍꯥꯏꯕ ꯃꯇꯝꯗ ꯀꯔꯦꯖꯁꯦ, ꯐꯦꯁ ꯀꯔꯦꯖ ꯂꯩꯕ, ꯊꯧꯅꯥ ꯂꯩꯕꯩꯅꯦ꯫ ꯁꯣ ꯑꯗꯨꯅ ꯑꯩꯅ ꯍꯥꯏꯅꯤꯡꯕꯗꯤ ꯃꯌꯥꯝꯗ ꯊꯧꯅꯥ ꯂꯩꯕꯁꯦ ꯈ꯭ꯋꯥꯏ ꯏꯝꯄꯣꯔꯇꯦꯟ ꯑꯣꯏ꯫ ꯊꯧꯅꯥ ꯂꯩꯇ꯭ꯔꯒꯗꯤ you will never grow.